ꯑꯇꯣꯞꯄ ꯅꯨꯄꯥꯒ ꯀꯣꯏꯅꯔꯝꯃꯕ ꯑꯩ ꯐꯠꯇꯦ ꯍꯥꯏꯅꯨꯀꯣ ꯅꯁꯝꯒ ꯅꯀꯣꯛꯀꯗꯣ ꯇꯣꯉꯥꯟ ꯇꯣꯉꯥꯟ ꯇꯥꯒꯗꯕꯅꯤ ꯑꯟꯗꯔꯁꯇꯦꯟ ꯇꯥꯏꯖꯪꯄꯣ ꯀꯅꯥꯅꯣ ꯀꯔꯤꯒ ꯄꯨꯔꯥ ꯕꯦꯔꯥꯅꯤ ꯍꯦ ꯑꯩꯒꯤ ꯑꯁꯥꯁꯨ ꯑꯗꯨꯅꯤ ꯑꯁ ꯉꯥꯎꯁꯤꯟꯅꯅꯨꯁꯦ ꯊꯥꯗꯣꯛꯑꯁꯦ ꯅꯨꯡꯉꯥꯏꯇꯦꯁꯦ ꯅꯉꯣ ꯀꯩꯗꯧꯔꯒꯦ ꯀꯅꯥꯅꯣ ꯑꯩꯒꯤ ꯆꯔꯝꯃꯦ ꯂꯩꯗꯣ ꯑꯩꯉꯣꯟꯗ ꯄꯨꯟꯅ ꯆꯔꯝꯃꯦ ꯂꯩꯗꯣ ꯃꯪꯗ ꯃꯪꯗ ꯑꯩꯗꯤ ꯃꯪ ꯃꯥꯟꯗꯦ ꯑꯩꯈꯣꯏ ꯕꯕꯥꯏ ꯃꯈꯨꯠ ꯃꯥꯜꯂꯦ ꯀꯣꯏꯁꯟꯁꯦ ꯒꯔꯜꯐ꯭ꯔꯦꯟ ꯑꯣꯏꯅ ꯍꯪꯒꯦꯕꯀꯣ ꯅꯪ ꯑꯩꯉꯣꯟꯗ ꯄꯥꯝꯖꯕꯁꯦ ꯀꯩꯅꯣ ꯅꯪ ꯄꯥꯝꯕ ꯂꯩꯔꯁꯤꯗꯤ Everything about you is perfect ꯍꯥꯏꯇꯥꯔꯦ ꯌꯥꯔꯕꯣ Yes, you are my man, so I like ꯈꯪꯗꯦ ꯂꯣꯏ ꯄꯥꯝꯃꯦ ꯀꯩꯅꯣ ꯆꯍꯤ ꯀꯌꯥ ꯁꯨꯔꯒꯦ ꯆꯍꯤ 22 ꯋꯥꯎ ꯑꯉꯥꯡ ꯊꯤ ꯑꯣꯏ ꯂꯩꯔꯝꯃꯦ ꯅꯅꯥꯎ ꯃꯆꯥ ꯑꯣꯏ ꯂꯩꯔꯝꯃꯦ ꯑꯗꯨꯗꯤ ꯅꯤꯅꯦ ꯀꯧꯔꯒꯦ ꯀꯧꯔꯦꯍꯦ ꯃꯔꯨꯞꯁꯨ ꯐꯪꯉꯦ ꯅꯩꯈꯥꯏ ꯌꯥꯔꯦ ꯍꯧꯖꯤꯛ ꯊꯤꯕ ꯋꯥꯗꯣꯔꯤꯗ ꯃꯁꯤꯡꯁꯦ ꯃꯤ ꯅꯦꯛꯁꯤꯔ ꯈꯪꯗꯦ ꯃꯁꯤꯡ ꯊꯤꯕꯤꯅꯕ ꯑꯣꯏꯔꯣꯡ ꯀꯅꯥꯅꯣ ꯁꯤꯕꯨ ꯃꯪ ꯅꯨꯡꯉꯥꯏꯈꯠꯂ ꯀꯥꯟꯁꯤꯗ ꯐꯣꯇꯣ ꯌꯦꯡꯂꯒ ꯄ꯭ꯔꯣꯄꯣꯁ ꯇꯧꯔꯛꯀꯅꯨ ꯑꯁꯦꯡꯕꯗ ꯊꯤꯖꯩ ꯁꯣꯔꯤ ꯌꯦꯡꯉꯨꯁꯦ ꯑꯩꯅ ꯅꯪꯕꯨ ꯅꯨꯡꯁꯤꯕ ꯆꯥꯡꯁꯤ ꯌꯦꯡꯁꯦ ꯅꯈꯣꯏꯅꯤꯒꯤꯁꯦ ꯑꯩꯅ ꯅꯈꯣꯏꯅꯤꯒꯤ ꯅꯨꯡꯁꯤꯕ ꯅꯈꯣꯏꯅꯤꯒꯤꯁꯦ ꯂꯣꯏꯗ꯭ꯔꯤꯕꯔꯣ ꯂꯣꯏꯔꯦ ꯄꯦꯜꯂꯕꯅꯤ ꯅꯨꯄꯤꯁꯤꯗꯤ ꯄꯥꯈꯠꯅꯤꯅ ꯁꯤꯗꯅ ꯑꯩꯅ ꯅꯨꯄꯤꯒ ꯑꯝꯇ ꯀꯣꯏꯗ꯭ꯔꯤꯁꯦ ꯐꯪꯗꯦꯗꯤ ꯍꯥꯏꯅꯤꯡꯗꯦ ꯑꯩ ꯍꯥꯏꯕꯗꯨ ꯌꯥꯔꯣꯏꯗ꯭ꯔꯣ ꯀꯩꯅꯣꯍꯦ ꯄꯤꯔꯤ ꯄꯤꯗꯅ ꯋꯥꯡꯕꯁꯦ ꯑꯩꯅ ꯍꯦꯜꯂꯤ ꯀꯃꯥꯏꯅ ꯌꯥꯗꯣꯏꯅꯣ ꯉꯥꯏꯈꯣ ꯃꯥꯟꯅꯔꯦꯗꯅ ꯍꯥꯏꯔꯣ ꯍꯥꯏꯔꯝꯃꯣ ꯆꯠꯂꯨꯅ ꯅꯨꯡꯁꯤꯅ ꯑꯩꯒꯤ ꯏꯐꯝꯗ ꯉꯥꯏꯔꯤ ꯅꯪꯒꯤ ꯄꯥꯎꯈꯨꯝ ꯊꯃꯣꯏ ꯁꯦꯡꯅ ꯂꯦꯞꯄꯤꯔꯣ ꯅꯪꯅ ꯂꯦꯞꯄꯤꯔꯕꯗ ꯅꯪꯅ ꯑꯩꯒꯤ ꯄꯨꯔꯒꯦ ꯄꯟꯊꯨꯡꯗꯣ ꯌꯧꯅ ꯅꯨꯃꯤꯠ ꯊꯥ ꯊꯋꯥꯟꯃꯤꯆꯥꯛ